ꯁꯣꯁꯤꯌꯦꯜ ꯃꯤꯗꯤꯌꯥꯗ ꯊꯥꯒꯠꯅꯔꯛꯄ ꯚꯤꯗꯤꯑꯣ ꯑꯃꯈꯛꯇꯪ ꯃꯌꯥꯝꯗ ꯊꯝꯖꯔꯝꯒꯦ꯫ ꯍꯥꯏꯔꯤꯕ ꯊꯧꯗꯣꯛ ꯑꯁꯤ ꯉꯔꯥꯡꯁꯨ ꯊꯥꯒꯠꯆꯈ꯭ꯔꯕ ꯄꯨꯂꯤꯁꯅ ꯐꯥꯈꯤꯕ ꯁꯅꯥ ꯁꯥꯕ ꯑꯃ ꯂꯩꯈꯤꯗꯕꯒꯤ ꯏꯔꯥꯡ ꯊꯣꯛꯈ꯭ꯔꯦ ꯍꯥꯏꯕꯁꯤꯒꯤ ꯃꯇꯥꯡꯗ, ꯁꯅꯥ ꯁꯥꯕ ꯅꯨꯄꯥ ꯑꯃꯒꯤ ꯃꯊꯛꯇ ꯁꯅꯥ ꯁꯥꯔꯝꯕ ꯃꯤꯑꯣꯏ ꯑꯃꯅ ꯃꯍꯥꯛꯀꯤ ꯁꯅꯥ ꯂꯣꯏꯁꯤꯟꯕꯤꯗꯦ ꯍꯥꯏꯗꯨꯅ ꯄꯨꯂꯤꯁꯇ ꯋꯥꯀꯠꯂꯛꯄꯗꯒꯤ ꯄꯨꯂꯤꯁꯅ ꯁꯅꯥ ꯁꯥꯕꯗꯨ ꯐꯥꯔꯒ ꯋꯥꯍꯪ ꯄꯥꯎꯍꯪ ꯆꯠꯊꯔꯕ ꯃꯇꯨꯡꯗ ꯃꯍꯥꯛꯀꯤ ꯃꯌꯨꯝꯗ ꯊꯝꯕ ꯁꯅꯥ ꯂꯧꯈꯠꯅꯕ ꯄꯨꯔꯛꯄꯗ ꯏꯃꯨꯡꯗ ꯈꯪꯍꯧꯗꯅ ꯂꯦꯛꯊꯔꯛꯄꯗꯒꯤ ꯔꯤꯝꯁ ꯍꯣꯁꯄꯤꯇꯥꯜ ꯂꯩꯈꯠꯅꯕꯗ ꯀꯟꯕ ꯉꯝꯗꯅ ꯃꯤꯑꯣꯏ ꯑꯗꯨ ꯁꯤꯔꯦ ꯍꯥꯏꯕ ꯊꯧꯗꯣꯛꯁꯤꯒꯤ ꯃꯇꯥꯡꯁꯤꯗ ꯂꯩꯈꯤꯗ꯭ꯔꯕꯒꯤ ꯃꯥꯏꯀꯩꯗꯒꯤ ꯃꯈꯣꯏ ꯈꯟꯅ ꯅꯩꯅꯈꯤꯕꯒꯤ ꯃꯌꯥꯝ ꯚꯤꯗꯤꯑꯣ ꯐꯨꯇꯦꯖ ꯑꯃ ꯁꯣꯁꯤꯌꯦꯜ ꯃꯤꯗꯤꯌꯥꯗꯒꯤ ꯊꯥꯒꯠꯆꯔꯛꯄ ꯂꯧꯈꯠꯆꯔꯀꯥꯟꯗ ꯃꯌꯥꯝꯗ ꯊꯝꯖꯒꯦ꯫ ꯃꯌꯥꯝ ꯄꯨꯟꯅ ꯃꯤꯠꯌꯦꯡ ꯇꯥꯃꯤꯟꯅꯁꯤ꯫ ꯍꯥꯏꯔꯛꯄꯗꯒꯤ ꯀꯃꯥꯏꯅ ꯇꯧꯕꯅꯣ, ꯀꯃꯥꯏꯅ ꯇꯧꯕꯅꯣꯅ ꯍꯪꯕꯁꯤꯗ ꯃꯥꯅ ꯑꯗꯨ ꯍꯥꯏꯔꯝꯃ ꯀꯥꯟꯁꯤꯗ ꯅꯅꯥꯎ ꯎꯗꯕꯒꯤꯗꯃꯛꯇ ꯅꯅꯥꯎꯗꯣ ꯑꯃꯨꯛꯇꯪ ꯎꯅꯁꯤ ꯍꯥꯏꯕ ꯃꯤꯐꯝ ꯑꯁꯤ ꯉꯔꯥꯡꯒꯤ ꯃꯤꯁꯤꯗꯨꯒꯤ ꯃꯇꯥꯡꯗꯅꯤ꯫ ꯌꯦꯡꯕꯤꯌꯨ, ꯁꯨꯝ ꯃꯤꯕꯨ ꯁꯨꯃꯥꯏꯅ ꯐꯨꯔꯒ ꯄꯨꯂꯤꯁꯅ ꯍꯥꯠꯈꯤꯕꯅꯤ꯫ ꯋꯥꯔꯤ ꯁꯥꯟꯅꯒꯦ ꯍꯥꯏꯕ ꯃꯇꯝꯁꯤ ꯃꯥꯅ ꯁꯨꯛꯄꯤ ꯄꯤꯈꯤꯗꯦ꯫ ꯂꯦꯞꯍꯜꯂꯝꯕ ꯈꯛꯇꯅꯤ꯫ ꯃꯇꯝꯗꯨꯗ ꯃꯥꯅ ꯑꯗꯨꯝ ꯄꯨꯁꯤꯟꯈ꯭ꯔꯦ꯫ ꯃꯥꯅ ꯀꯅꯥꯅ ꯀꯔꯤꯒꯤ ꯁꯤꯅ ꯁꯤ ꯍꯥꯏꯕ ꯋꯥꯐꯝ ꯑꯃꯠꯇ ꯉꯁꯤꯐꯥꯎꯁꯨ ꯈꯪꯗꯣꯛꯇ꯭ꯔꯤ꯫ ꯉꯁꯤꯐꯥꯎꯁꯨ ꯊꯝꯕꯤꯗ꯭ꯔꯤ꯫ SIꯅꯤ ꯍꯥꯏꯕ, ꯃꯃꯤꯡꯅ ꯁꯨꯁꯤꯟꯗ꯭ꯔꯣ ꯀꯧꯋꯦ ꯍꯥꯏ꯫ ꯁꯤꯚꯤꯜꯗ ꯂꯥꯛꯑꯒ ꯐꯥꯔꯒ ꯄꯨꯔꯒ ꯁꯤꯒꯨꯃꯥꯏꯅ ꯄꯣꯔꯛꯑꯒ ꯌꯨꯝꯗ ꯍꯥꯠꯈꯤꯕꯅꯤ꯫ ꯑꯗꯨꯒ ꯃꯍꯥꯛꯀꯤ ꯐꯣꯇꯣ ꯑꯗꯨ ꯌꯦꯡꯍꯟꯖꯒꯦ ꯃꯤꯌꯥꯝꯗ꯫ ꯁꯤꯗ ꯂꯩꯔꯦ꯫ ꯁꯨꯝꯅꯅꯤ ꯃꯣꯏꯅ ꯂꯥꯛꯈꯤꯕꯁꯤ꯫ ꯐꯨꯔꯤꯠ ꯑꯉꯧꯕ ꯂꯤꯠꯄ ꯑꯁꯤꯅꯤ ꯍꯧꯖꯤꯛ SI Jitendra ꯍꯥꯏꯁꯤ꯫ ꯃꯍꯥꯛꯅꯅꯤ ꯐꯨꯔꯤꯕꯁꯤ꯫ ꯑꯗꯨꯒ ꯑꯃꯨꯛꯁꯨ ꯃꯣꯏꯅ ꯂꯥꯛꯑꯕ ꯃꯇꯨꯡꯗ ꯄꯨꯡ ꯑꯩꯈꯣꯏꯁꯦ 5ꯗ ꯂꯥꯛꯑꯣ ꯍꯥꯏꯔꯦ, ꯄꯩꯁꯥ ꯈꯔ ꯇꯤꯟꯅꯔꯦ, ꯑꯗꯨꯕꯨ ꯑꯍꯥꯟꯕꯗꯤ ꯅꯅꯥꯎꯁꯦ ꯍꯥꯟꯅ ꯂꯧꯊꯣꯛꯇꯕ ꯌꯥꯗꯦ ꯍꯥꯏꯗꯅ, ꯑꯗꯨꯒ ꯀꯔꯤꯅꯣ ꯀꯔꯤꯅꯣ ꯃꯈꯥ ꯇꯥꯕ ꯈꯟꯅꯁꯦꯅ ꯑꯗꯨ ꯍꯥꯏꯔꯒ ꯇꯧꯅꯔꯤꯉꯩ ꯇꯥꯟꯖꯥꯁꯤꯗ ꯅꯅꯥꯎꯁꯦ ꯄꯨꯡ 3:30 ꯇꯥꯔꯛꯄ ꯃꯇꯝꯗ ꯌꯨꯅꯤꯐꯣꯔꯝ ꯁꯦꯠꯄ ꯃꯤꯍꯥꯠꯄ ꯑꯗꯨꯒꯤ ꯐꯣꯇꯣꯗꯨ ꯌꯦꯡꯍꯟꯖꯒꯦ꯫ ꯍꯥꯏꯔꯤꯕ ꯉꯁꯥꯏ ꯑꯌꯨꯛꯇ ꯂꯥꯛꯈꯤꯕ ꯑꯩ SI ꯖꯤꯇꯦꯟꯗ꯭ꯔꯅꯦꯅ ꯌꯦꯡꯕꯤꯌꯨ, ꯃꯤꯍꯥꯠꯄꯒꯤ ꯐꯣꯇꯣ ꯑꯁꯤ ꯃꯌꯦꯛꯇꯤ ꯁꯦꯡꯗ꯭ꯔꯦ꯫ ꯑꯁꯤꯅꯤ, ꯑꯁꯤꯒꯤ ꯐꯤꯕꯝꯗꯒꯤ ꯂꯥꯛꯑꯒ ꯐꯥꯔꯒ ꯃꯣꯏ ꯀꯁꯇꯗꯤꯗ ꯐꯨꯕ ꯌꯥꯕ ꯐꯨꯕꯤꯔꯒ ꯇꯧꯔꯤꯕꯁꯤ꯫ ꯃꯍꯥꯛꯀꯤ ꯃꯀꯣꯛ ꯐꯥꯎ ꯎꯞꯄꯤ꯫ ꯃꯥ ꯗ꯭ꯔꯦꯁ ꯁꯦꯠꯂꯦ ꯍꯥꯏꯕꯁꯦ ꯑꯩꯈꯣꯏ ꯐꯣꯇꯣꯗ ꯂꯣꯏ ꯂꯩ꯫ ꯃꯤ ꯐꯥꯕꯕꯨ ꯁꯤꯚꯤꯜꯗ ꯂꯥꯛꯑꯒ ꯐꯥꯔꯒ ꯇꯧꯅꯤꯡꯕ ꯐꯨꯅꯤꯡꯕ ꯃꯑꯣꯡꯗ ꯐꯨꯔꯒ ꯍꯥꯠꯄꯒꯤ ꯀꯜꯆꯔ ꯑꯃ ꯅꯧꯅ ꯂꯥꯛꯑꯦ꯫ ꯑꯁꯨꯛꯀꯤ ꯃꯇꯤꯛ ꯁꯖꯥꯁꯤ ꯄꯤꯔꯕ ꯃꯇꯨꯡꯗ ꯑꯩꯈꯣꯏꯒ ꯃꯥ ꯋꯥꯔꯤ ꯁꯥꯟꯅꯔꯤꯉꯩꯗ, "ꯅꯅꯥꯎꯅ ꯏꯟꯗꯣꯝꯆꯥ, ꯅꯪ ꯉꯁꯤꯗꯤ ꯑꯩ ꯀꯟꯕꯤꯔꯔꯣꯏꯗ꯭ꯔꯥ?" ꯍꯥꯏꯅ ꯑꯩꯒꯤ ꯈꯨꯠꯁꯤ ꯆꯤꯡꯉꯒ, "ꯏꯟꯗꯣꯝꯆꯥ, ꯄꯨꯂꯤꯁ ꯁ꯭ꯇꯦꯁꯟꯗ ꯄꯨꯍꯟꯕꯤꯔꯅꯣꯅ" ꯃꯥ ꯃꯁꯥꯅ ꯑꯗꯨꯃꯥꯏꯅ ꯇꯧꯔꯀꯥꯟꯁꯤꯗ, "ꯍꯣꯏ, ꯍꯣꯏ" ꯍꯥꯏ꯫ ꯃꯥꯅ ꯍꯥꯏ, "ꯑꯩ ꯅꯨꯄꯤꯁꯦ ꯑꯩ ꯑꯃꯨꯛꯈꯛꯇꯪꯗꯤ ꯎꯅꯔꯝꯒꯦ, ꯋꯥ ꯑꯃꯅꯤꯗꯪ ꯍꯥꯏꯒꯦ" ꯍꯥꯏꯕꯁꯤꯁꯨ ꯃꯥꯅ ꯌꯥꯗꯦ꯫ ꯃꯥꯒ ꯂꯥꯛꯃꯤꯟꯅꯔꯤꯕ SI ꯕꯤꯀ꯭ꯔꯝ ꯍꯥꯏꯕ꯭ꯔꯥ, ꯃꯥꯏ ꯃꯃꯤꯡꯗꯣ ꯀꯩꯅꯣꯝꯃ ꯍꯥꯏ꯫ ꯃꯥꯅ ꯍꯥꯏ, "ꯁꯥꯔ, ꯑꯝꯇꯪ ꯎꯅꯍꯟꯕꯗꯤ ꯀꯔꯤ ꯀꯥꯏꯒꯦꯅ?" ꯑꯗꯨꯁꯨ ꯃꯥꯅ ꯌꯥꯗꯦ꯫ ꯃꯟꯖꯨꯅ ꯄꯞ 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 ꯀꯨꯝꯊꯔꯒ, "ꯁꯥꯔ, ꯑꯗꯨꯝꯇ ꯎꯅꯍꯟꯕꯤꯌꯨ" ꯍꯥꯏꯕ ꯃꯇꯝꯗ, SI Jitendra ꯍꯥꯏꯁꯤꯅ ꯃꯈꯧꯔꯤꯗ ꯄꯥꯏꯔꯒ ꯁ꯭ꯇꯦꯌꯔꯗ ꯏꯟꯈꯠꯂꯦ꯫ ꯌꯥꯝꯅ ꯊꯤꯅꯗꯤ ꯄꯦꯟꯗ꯭ꯔꯦꯀꯣ꯫ ꯑꯗꯨꯒ ꯁꯤꯗ ꯃꯤꯌꯥꯝꯅ ꯀꯔꯤ ꯇꯧꯒꯗꯒꯦ ꯍꯥꯏꯕꯗꯨꯗꯤ ꯃꯤꯌꯥꯝꯅ ꯃꯇꯦꯡ ꯄꯥꯡꯕꯤꯕꯗꯨꯃꯛ ꯑꯩꯈꯣꯏ ꯍꯔꯥꯎꯅ ꯌꯥꯖꯒꯅꯦꯕ꯫ ꯑꯗꯒꯤꯗꯤ ꯖꯤꯇꯦꯟꯗ꯭ꯔꯁꯦ ꯑꯩꯈꯣꯏꯅ ꯅꯝꯗꯅ ꯑꯝꯇꯗꯤ ꯆꯪꯍꯜꯂꯣ ꯍꯥꯏꯕꯁꯤꯗ ꯏꯃꯨꯡꯗ ꯖꯤꯇꯦꯟꯗ꯭ꯔꯅ ꯆꯪꯉꯦ꯫ ꯃꯅꯦꯝ ꯅꯅꯥꯎꯒ ꯃꯅꯤꯡ ꯃꯌꯥꯁꯦ ꯃꯥꯅ, "ꯌꯦꯡꯉꯣ, ꯑꯍꯣꯕꯗꯨ ꯌꯦꯡꯉꯣ, ꯆꯦꯟꯈꯤꯅꯤ ꯈꯣꯠꯈꯤꯅꯦꯅ" ꯃꯥꯅ ꯑꯣꯐꯤꯁꯥꯔꯁꯤꯡꯗꯨꯗ ꯍꯥꯏ꯫ ꯍꯥꯏꯔꯕ ꯃꯇꯨꯡꯁꯤꯗ ꯑꯩꯅ, "ꯁꯥꯔ, ꯑꯩ ꯋꯥ ꯑꯃꯈꯛꯇ ꯍꯥꯏꯒꯦ" ꯍꯥꯏꯕꯗ, "ꯅꯪ ꯀꯅꯥꯅꯣ? ꯀꯩꯗꯧꯕꯩꯅꯣ? ꯌꯥꯔꯣꯏ, ꯆꯪꯕ ꯌꯥꯔꯣꯏ" ꯀꯥꯏ꯫ ꯑꯩꯅ, "ꯁꯥꯔ, ꯁꯤꯒꯤ ꯁꯥꯔꯅ ꯄꯥꯝꯃꯤꯗꯣ ꯄꯨꯝꯅꯃꯛꯀꯤ ꯔꯤꯛꯁꯁꯦ ꯑꯩ ꯂꯧꯒꯦ, ꯑꯩ ꯃꯥꯒꯤ ꯃꯗꯣꯝꯆꯥꯅꯤ, ꯑꯃꯨꯛꯇꯪ ꯆꯪꯍꯟꯕꯤꯌꯣꯅ" ꯍꯥꯏꯕ ꯀꯥꯟꯁꯤꯗ, ꯁꯥꯔ ꯑꯃ SI uniform ꯁꯦꯠꯄ ꯑꯃ ꯌꯥꯎꯕꯗꯨꯅ ꯍꯥꯏꯔꯀꯥꯟꯗ ꯃꯥꯁꯦ ꯅꯝꯗꯅ ꯆꯪꯍꯜꯂꯀꯥꯟꯁꯤꯗ ꯅꯅꯥꯎꯗ, "ꯑꯗꯨ ꯄꯨꯊꯣꯔꯛꯑꯣ, ꯄꯩꯁꯥ ꯄꯨꯊꯣꯔꯛꯑꯣ, ꯁꯅꯥ ꯄꯨꯊꯣꯔꯛꯑꯣ" ꯑꯩꯅ ꯃꯥꯅ ꯊ꯭ꯔꯤꯇꯟ ꯇꯧꯏ꯫ ꯑꯩꯈꯣꯏꯒ ꯋꯥ ꯑꯃꯇꯪ ꯋꯥꯔꯤ ꯁꯥꯟꯅꯒꯦ ꯍꯥꯏꯕꯁꯦ ꯃꯥꯅ ꯁꯨꯡꯌꯥ ꯌꯥꯗꯦ꯫ ꯅꯅꯥꯎꯅ ꯏꯃꯥ ꯏꯟꯗꯣꯝꯆꯥ ꯑꯝꯇ ꯀꯟꯕꯤꯌꯣ, ꯑꯩ ꯑꯝꯇ ꯀꯟꯕꯤꯌꯣ, ꯑꯩ ꯆꯪꯕ ꯉꯝꯃꯔꯣꯏ ꯅꯃꯥꯅ, ꯑꯩ ꯊꯋꯥꯏ ꯀꯟꯕꯤꯌꯣꯅ ꯃꯥꯅ ꯃꯅꯨꯡꯁꯤꯗꯒꯤ ꯍꯥꯏꯔꯛꯄꯗ ꯑꯩ ꯄꯞ ꯄꯞ ꯆꯪꯁꯤꯜꯂꯒ ꯑꯩ ꯂꯦꯞꯄꯦ꯫ ꯍꯧꯖꯤꯛꯀꯤ SIꯁꯤꯒꯤ ꯃꯇꯨꯡꯗ ꯂꯦꯞꯄꯦ꯫ ꯀꯩꯅꯣ ꯍꯥꯏꯁꯦ, ꯖꯤꯇꯦꯟꯗ꯭ꯔꯣ ꯍꯥꯏꯁꯦ, ꯃꯥꯏ ꯃꯇꯨꯡꯁꯤꯗ ꯂꯦꯞꯄ ꯀꯥꯟꯁꯤꯗ ꯇꯦꯔꯤꯁꯥꯅ ꯑꯉꯥꯡ ꯃꯆꯥ ꯄꯤꯁꯛꯇꯨ ꯄꯝꯕ ꯀꯥꯟꯗ, ꯗꯅꯥꯎ, ꯑꯩꯈꯣꯏ ꯃꯌꯥꯝꯁꯤ ꯆꯦꯟꯅꯔꯒ ꯅꯪ ꯍꯥꯟꯅ ꯂꯧꯊꯣꯛꯅꯕ ꯁꯤ ꯄꯩꯁꯥꯁꯦ ꯑꯩꯈꯣꯏꯒꯤ ꯂꯥꯡꯕꯅꯦ ꯈꯣꯠꯄꯅꯦ, ꯗꯅꯥꯎ, ꯑꯩꯈꯣꯏ ꯅꯪ ꯀꯩꯁꯨ ꯀꯩꯅꯣ ꯇꯧꯍꯜꯂꯣꯏ ꯍꯥꯏ꯫ ꯇꯦꯔꯤꯁꯥꯒꯤ ꯃꯅꯥꯛꯇ ꯅꯅꯥꯎꯗꯣ ꯐꯝꯊꯔꯛꯑꯦ꯫ ꯑꯗꯨꯒ SI ꯍꯧꯖꯤꯛꯀꯤ ꯖꯤꯇꯦꯟꯗ꯭ꯔꯣ ꯍꯥꯏꯁꯤꯅ ꯃꯥꯏ ꯃꯅꯥꯛꯇ ꯂꯦꯞꯄꯦ꯫ ꯅꯅꯥꯎꯁꯦ ꯐꯝꯅ ꯐꯝꯅ ꯃꯥꯁꯦ ꯇꯨꯡꯂꯣꯝꯗ ꯃꯥꯁꯦ ꯍꯥꯏꯊꯔꯛꯄꯅꯦꯕ꯫ ꯁꯨꯃꯥꯏꯅ ꯍꯥꯏꯊꯔꯛꯄꯗꯒꯤ ꯍꯦꯛꯇ ꯑꯗꯨꯁꯨ ꯆꯣꯔꯣ ꯆꯣꯔꯣ ꯆꯤꯡꯉꯦ꯫ ꯃꯥ ꯃꯁꯥꯃꯛꯅ ꯚꯤꯗꯤꯑꯣ ꯀꯣꯚꯔꯦꯖ ꯇꯧꯖꯕꯅꯦ꯫ ꯑꯗꯨꯀꯥꯟꯗ ꯃꯥ ꯃꯨꯊꯠꯂꯦ꯫ ꯑꯗꯒꯤꯗꯤ "ꯁꯥꯔ, ꯑꯗꯨ ꯐꯖꯅ ꯑꯝꯇ ꯇꯧꯕꯤꯌꯨ ꯁꯥꯔ, ꯃꯥ ꯇꯧꯔꯤꯁꯤꯕꯨ ꯀꯩꯅꯣ ꯀꯩꯅꯣꯅ"꯫ ꯑꯗꯣ ꯎꯔꯣꯏꯌꯦꯁꯦ ꯃꯌꯥꯝꯅ꯫ ꯐꯣꯇꯣꯗꯤ ꯃꯥꯅ ꯉꯁꯥꯏꯒꯤ ꯑꯩꯈꯣꯏꯒ ꯎꯅꯍꯟꯗꯕ, ꯑꯩꯈꯣꯏꯒ ꯋꯥꯔꯤ ꯁꯥꯟꯅꯍꯟꯗꯕꯗꯨꯗꯤ ꯑꯇꯩꯒꯤ ꯑꯝꯇ ꯑꯣꯏꯔꯝꯗ꯭ꯔꯦꯕ꯫ ꯃꯥꯅ ꯅꯅꯥꯎꯁꯤꯗ ꯇꯧꯔꯝꯃꯤꯁꯦ ꯑꯩꯈꯣꯏꯅ ꯎꯕꯗꯗꯤ ꯌꯣꯠꯁꯦ ꯁꯥꯠꯂꯒ ꯅꯝꯕ ꯃꯥꯜꯂꯦꯕ꯫ ꯂꯣꯏꯅꯃꯛ ꯃꯇꯥꯏ ꯃꯇꯥꯏꯁꯦ ꯀꯥꯊꯦꯛꯑꯒ ꯂꯩ꯫ ꯑꯁꯨꯛꯀꯤ ꯃꯇꯤꯛ ꯅꯅꯥꯎ ꯌꯥꯝ ꯊꯤꯅ ꯁꯣꯛꯑꯝꯃꯦꯕ꯫ ꯃꯥꯅ ꯄꯨꯈ꯭ꯔꯕ ꯃꯇꯨꯡꯗ ꯃꯣꯏꯒꯤ ꯄꯨꯂꯤꯁ ꯒꯥꯔꯤ ꯊꯥꯞꯅ ꯈꯥꯝꯃꯦ, ꯑꯩꯈꯣꯏ ꯎꯍꯟꯗꯦ꯫ ꯑꯗꯒꯤꯗꯤ ꯃꯥ ꯑꯗꯨ ꯇꯧꯕꯗ "ꯅꯣꯏ ꯒꯥꯔꯤ ꯂꯩꯅꯕ꯭ꯔꯥ ꯂꯩꯅꯕ꯭ꯔꯥ?" ꯍꯥꯏꯅ ꯍꯧꯖꯤꯛꯀꯤ ꯍꯥꯏꯔꯤꯕ SI ꯖꯤꯇꯦꯟꯗ꯭ꯔꯣꯁꯤꯅꯦ, ꯀꯣꯟꯁꯇꯦꯕꯜ ꯑꯅꯤ ꯑꯃꯅꯦ ꯇꯧꯔꯒ ꯅꯤꯂꯀꯥꯟꯇꯅ "ꯅꯣꯏ ꯒꯥꯔꯤ ꯉꯥꯏꯅꯗꯅ ꯂꯩꯕ ꯌꯥꯔꯣꯏ, ꯑꯩꯈꯣꯏꯒꯤ ꯒꯥꯔꯤꯁꯤꯗ ꯑꯣꯏꯅ ꯆꯠꯂꯁꯦꯅ" ꯍꯥꯏꯔꯤꯕ ꯄꯨꯂꯤꯁ ꯑꯣꯐꯤꯁꯥꯔꯁꯤꯒ ꯅꯤꯂꯀꯥꯟꯇꯒ ꯃꯟꯖꯨꯒ ꯃꯣꯏ ꯄꯨꯂꯤꯁ ꯑꯣꯐꯤꯁꯥꯔ ꯍꯧꯖꯤꯛꯀꯤ ꯖꯤꯇꯦꯟꯗ꯭ꯔꯣ ꯍꯥꯏꯁꯤꯒ ꯀꯣꯟꯁꯇꯦꯕꯜ ꯑꯃꯒ ꯇꯧꯔꯒ ꯔꯤꯝꯁꯇ ꯄꯨꯈꯠꯈ꯭ꯔꯦ꯫ ꯑꯩꯈꯣꯏꯁꯤ ꯆꯠꯄ ꯃꯇꯝꯗꯗꯤ ꯑꯩꯈꯣꯏ ꯌꯧꯗ꯭ꯔꯤ꯫ ꯑꯩꯅ ꯐꯣꯟ ꯇꯧꯔ ꯇꯧꯔꯒ ꯍꯪꯉꯦ, "ꯅꯅꯥꯎ ꯀꯩꯗꯧꯔꯦ? ꯅꯅꯥꯎ ꯐꯔꯕ꯭ꯔꯥ? ꯅꯅꯥꯎ ꯀꯩꯗꯧꯔꯦ?" ꯍꯥꯏ ꯀꯥꯟꯗ ꯑꯩꯈꯣꯏ ꯏꯃꯣꯅ "ꯏꯃꯥ ꯌꯥꯗꯦꯅ" ꯍꯥꯏ꯫ ꯃꯇꯝꯗꯨꯗ ꯑꯩꯈꯣꯏ ꯌꯧꯁꯤꯟꯕ ꯀꯥꯟꯗ SI ꯖꯤꯇꯦꯟꯗ꯭ꯔꯣꯗꯣ ꯂꯦꯞꯄꯒ ꯂꯩꯔꯝꯃꯤ꯫ ꯑꯩ ꯄꯞ ꯄꯞ ꯆꯪꯁꯤꯜꯂꯒ ꯃꯥꯒꯤ ꯃꯈꯧꯔꯤꯗꯨ ꯄꯥꯏꯕꯅꯤ, "ꯅꯪꯅ ꯏꯆꯥ ꯍꯥꯠꯄꯅꯦꯅ"꯫ ꯑꯗꯨꯒ ꯃꯥꯁꯦ ꯆꯦꯟꯕꯅꯦ, ꯃꯥ ꯑꯗꯨꯝ ꯆꯦꯟꯈ꯭ꯔꯦ꯫ ꯑꯗꯨꯒ ꯍꯥꯏꯔꯤꯕ SI uniform ꯁꯦꯠꯄ ꯌꯥꯎꯔꯛꯄ ꯀꯣꯟꯁꯇꯦꯕꯜ ꯑꯍꯨꯝꯗꯨꯗꯤ ꯃꯐꯝꯗꯨꯗꯒꯤ ꯅꯅꯥꯎ ꯌꯥꯔꯒꯗꯤ ꯁꯤꯌꯔ ꯇꯧꯕꯤꯌꯨ꯫ ꯑꯍꯨꯝ ꯃꯔꯤꯗꯨꯗꯤ ꯄ꯭ꯔꯦꯖꯦꯟ ꯑꯣꯏꯔꯒ ꯂꯩ꯫ ꯖꯤꯇꯦꯟꯗ꯭ꯔꯣꯗꯤ ꯃꯥꯡꯈ꯭ꯔꯦ꯫ ꯑꯩꯈꯣꯏꯅ ꯖꯤꯇꯦꯟꯗ꯭ꯔꯣꯗꯨ ꯂꯥꯛꯑꯣ ꯈꯣꯡꯗꯅ ꯃꯥ ꯊꯤꯕꯤꯌꯨ, ꯃꯥ ꯄꯤꯌꯣꯅ ꯑꯩꯈꯣꯏ ꯔꯤꯝꯁꯇ ꯍꯥꯏ꯫ ꯔꯤꯝꯁꯇ ꯂꯩꯔꯤꯕ ꯄꯨꯂꯤꯁꯁꯤꯡꯗꯣ ꯅꯣꯏ ꯀꯩꯒꯤꯅꯣ ꯑꯩꯈꯣꯏꯁꯤ ꯏꯟꯀ꯭ꯋꯥꯔꯤ ꯇꯧꯗ꯭ꯔꯤꯕ ꯈꯣꯠꯇ꯭ꯔꯤꯕ ꯍꯥꯏꯅ ꯂꯝꯐꯦꯜ PS ꯍꯥꯏ꯫ ꯃꯣꯏ ꯄꯨꯝꯅꯃꯛ ꯆꯪꯉꯛꯑꯀꯥꯟꯗ ꯃꯣꯏꯁꯨ ꯃꯇꯦꯡꯗꯤ ꯄꯥꯡꯕꯤꯔꯝꯃꯤ꯫ ꯑꯗꯨꯒ ꯑꯩꯈꯣꯏ SPꯗ ꯅꯣꯂꯦꯖ ꯇꯧꯖꯔꯦ꯫ ꯅꯨꯃꯤꯠ ꯉꯔꯥꯡꯒꯤ ꯑꯗꯨꯝ ꯅꯨꯡꯗꯥꯡꯗ꯫ ꯑꯗꯨꯒ ꯑꯩꯈꯣꯏꯅ OC ꯎꯅꯕ ꯃꯇꯝꯗ OCꯗ ꯋꯥꯔꯤ ꯁꯥꯕ ꯀꯥꯟꯗ OCꯗ ꯀꯩꯒꯨꯝꯕ ꯑꯝꯇ ꯅꯣꯂꯦꯖ ꯂꯩꯇꯦ꯫ ꯐꯥꯈꯤꯕꯁꯨ, ꯐꯥꯕꯒꯤ ꯔꯤꯄꯣꯔꯠꯁꯨ ꯂꯩꯇꯦ꯫ ꯁꯥꯔ, ꯑꯗꯨꯗꯤ ꯑꯣꯐꯤꯁꯔꯁꯤ ꯃꯥꯅ ꯑꯣꯏꯔꯕ꯭ꯔꯥ ꯍꯥꯏꯅ ꯑꯩꯈꯣꯏ ꯈꯔ ꯆꯤꯟꯗꯥ ꯄꯥꯎꯗꯥꯅꯩ꯫ ꯑꯗꯨꯕꯨ ꯄꯨꯂꯤꯁꯅ ꯄꯩꯁꯥ ꯊꯧ ꯍꯥꯏꯕ, ꯃꯤ ꯈꯠꯅꯕꯗ ꯅꯦꯒꯣꯁꯤꯌꯦꯠ ꯇꯧꯕꯤꯕ ꯅꯠꯇꯅ, ꯈꯠꯅꯕ ꯈꯥꯝꯕ, ꯁꯣꯛꯅꯗꯅꯕ ꯍꯣꯠꯅꯕꯤꯕ ꯅꯠꯇꯅ, ꯁꯥꯔ ꯍꯣꯏꯅ ꯈꯪꯗꯦ ꯍꯥꯏꯁꯤ ꯀꯃꯥꯏꯅ ꯇꯧꯕꯅꯣꯅ ꯍꯪꯉꯤ꯫ ꯇꯁꯦꯡꯅ ꯑꯩꯈꯣꯏꯗꯤ ꯈꯪꯍꯧꯗꯕꯅꯤꯅ OCꯅ ꯍꯥꯏ꯫ ꯑꯗꯣ ꯑꯩꯈꯣꯏꯅ ꯄ꯭ꯔꯦꯁ ꯃꯦꯗꯤꯌꯥꯁꯤꯡꯗꯁꯨ ꯃꯤꯕꯨ ꯍꯥꯠꯂ ꯃꯇꯨꯡꯗ ꯈꯪꯗꯦ ꯍꯥꯏꯔꯤꯅꯤ꯫ ꯉꯥꯛꯇꯅꯤ꯫ ꯑꯗꯣ ꯑꯩꯈꯣꯏꯅ ꯂꯩꯀꯥꯏꯒꯤ ꯑꯌꯥꯕ SI ꯑꯃ ꯂꯥꯛꯑꯒ ꯃꯌꯨꯝꯗꯒꯤ, ꯃꯌꯨꯝ ꯃꯅꯥꯛꯇꯒꯤ ꯀꯤꯗꯅꯦꯞ ꯇꯧꯔꯝꯕ ꯄꯨꯔꯒ, ꯀꯁꯇꯗꯤꯗ ꯄꯨꯔ ꯐꯨꯔꯒ ꯁꯤꯔꯕ ꯃꯇꯨꯡꯗ ꯋꯥꯔꯤ ꯁꯥꯟꯅꯕꯗ OC ꯑꯃ ꯃꯥꯅ ꯈꯪꯗꯦ ꯍꯥꯏꯕꯒꯤ ꯄꯥꯎꯗꯝꯅꯤ ꯇꯝꯃꯤꯁꯤ꯫ ꯌꯥꯝ ꯂꯥꯛꯆꯃꯜꯂꯦ꯫ ꯁꯒꯣꯜꯕꯟ ꯀꯥꯡꯉꯕꯝ ꯂꯩꯀꯥꯏꯗꯅꯤ꯫ ꯂꯩꯀꯥꯏꯅ ꯃꯇꯦꯡ ꯄꯥꯡꯕꯤꯌꯨꯅ ꯉꯁꯤꯒꯤ ꯃꯤꯇꯤꯡꯁꯦ ꯇꯧꯔꯀꯥꯟꯗ ꯑꯩꯈꯣꯏ ꯀꯩꯅꯣ ꯇꯧꯖꯕꯅꯦ꯫ ꯃꯇꯥꯡꯁꯤꯗ ꯂꯣꯏꯁꯤꯟꯖꯔꯦ꯫ ꯃꯈꯥ ꯇꯥꯔꯛꯄꯁꯤꯗꯤ ꯑꯩꯈꯣꯏꯒꯤ ꯉꯔꯥꯡꯒꯤ ꯊꯧꯗꯣꯛ ꯑꯁꯤꯗ ꯑꯩꯈꯣꯏꯒꯤ ꯑꯍꯥꯟꯕꯗꯒꯤꯅ ꯑꯩꯈꯣꯏ ꯉꯔꯥꯡ ꯏꯝꯐꯥꯜ ꯄꯨꯂꯤꯁ ꯁ꯭ꯇꯦꯁꯟ, ꯏꯝꯐꯥꯜ ꯋꯦꯁꯇ ꯑꯩꯈꯣꯏ ꯑꯦꯄ꯭ꯂꯤꯀꯦꯁꯟ ꯑꯩꯈꯣꯏꯒꯤ ꯂꯩꯈꯤꯗ꯭ꯔꯤꯕ ꯐꯦꯃꯤꯂꯤꯒꯤ ꯃꯥꯏꯀꯩꯗꯒꯤ ꯑꯩꯈꯣꯏ FIR ꯍꯥꯏꯔꯤꯕ SI ꯑꯗꯨꯒꯤ ꯃꯥꯒꯤ ꯇꯤꯝ ꯑꯗꯨꯒꯤ ꯃꯊꯛꯇ FIR ꯑꯩꯈꯣꯏ ꯄꯥꯟꯅꯅꯕ ꯑꯩꯈꯣꯏ ꯍꯣꯠꯅꯕꯗ ꯑꯩꯈꯣꯏ ꯉꯔꯥꯡ ꯄꯨꯡ 2, 2:30 ꯑꯍꯤꯡꯒꯤ ꯑꯗꯨ ꯐꯥꯎꯕ ꯑꯩꯈꯣꯏ ꯌꯥꯝꯅ ꯊꯋꯥꯏ ꯍꯛꯆꯥꯡ ꯌꯥꯎꯅ ꯑꯩꯈꯣꯏ ꯍꯣꯠꯅꯕꯤꯔꯛꯄ ꯑꯩꯈꯣꯏꯒꯤ ꯏꯇꯩꯃ ꯑꯩꯈꯣꯏ ꯊꯥꯏꯕꯦꯝꯃ, ꯋꯥꯐꯝ ꯑꯃꯅꯤꯗꯪ ꯉꯔꯥꯡꯒꯤ SI Jitendra ꯍꯥꯏꯌꯦ, ꯃꯃꯥ ꯀꯩꯅꯣꯗꯒꯤꯅꯦ ꯍꯥꯏꯌꯦ, ꯀ꯭ꯋꯥꯀꯩꯊꯦꯜꯗꯒꯤꯅꯦ ꯍꯥꯏꯌꯦ꯫ ꯑꯗꯣ ꯃꯥꯒꯤ ꯐꯣꯇꯣꯗꯤ ꯁꯦꯡꯗꯤ ꯁꯦꯡꯗ꯭ꯔꯦ, ꯑꯩ ꯎꯠꯆꯔꯛꯀꯦ꯫ ꯐꯣꯇꯣ ꯑꯝꯇ ꯀꯩꯅꯣꯗꯤ, ꯃꯣꯏ SIꯗꯨꯒꯤ ꯐꯣꯇꯣꯗꯣ ꯌꯥꯎꯔꯤꯕ꯭ꯔꯥ? ꯑꯗꯣ SIꯒꯤ ꯐꯣꯇꯣ꯫ ꯑꯣ, ꯁꯤꯗ ꯂꯩꯔꯦ꯫ ꯐꯨꯔꯤꯠ ꯑꯉꯧꯕ ꯂꯤꯠꯂꯤꯁꯤꯅꯤ꯫ ꯃꯌꯦꯛꯇꯤ ꯁꯦꯡꯗ꯭ꯔꯦ꯫ ꯃꯥꯒꯤ ꯍꯥꯏꯔꯤꯕ ꯅꯅꯥꯎ ꯊꯥꯒꯦ ꯍꯥꯏꯕ ꯋꯥꯐꯝꯗꯨꯗ ꯆꯠꯂꯨꯁꯤ ꯍꯥꯏꯗꯅ ꯃꯥꯅ ꯍꯥꯏꯔꯕꯗꯒꯤ ꯏꯟꯗꯤꯌꯥ ꯑꯩꯈꯣꯏ ꯑꯍꯨꯝꯗ 9:30 ꯑꯗꯥꯏꯗ ꯑꯩꯈꯣꯏ ꯄꯨꯂꯤꯁꯇ ꯂꯥꯛꯑꯣ ꯍꯥꯏꯅ ꯆꯠꯂꯤ꯫ ꯄꯨꯂꯤꯁꯇ ꯆꯠꯄ ꯃꯇꯝꯁꯤꯗ ꯑꯩꯈꯣꯏꯒꯤꯗꯤ ꯊꯕꯛꯁꯦ ꯂꯩꯕꯅꯤꯅ ꯏꯕꯦꯝꯃꯗꯤ ꯑꯩꯅ "ꯅꯪ ꯆꯠꯂꯣ, ꯑꯩ ꯂꯩꯍꯧꯔꯒꯦ"ꯗꯅ ꯑꯩꯁꯦ ꯂꯩꯍꯧꯋꯦ꯫ ꯄꯨꯂꯤꯁꯀꯤ ꯃꯃꯤꯡꯅꯤ SI Jitendra ꯍꯥꯏꯁꯦ, ꯀ꯭ꯋꯥꯀꯩꯊꯦꯜꯗꯒꯤꯅꯤ ꯍꯥꯏ꯫ ꯃꯣꯏꯅ ꯇꯧꯕꯁꯦ ꯆꯪꯉꯦ, "ꯁꯥꯔ, ꯑꯩꯈꯣꯏ ꯂꯥꯛꯑꯦ" ꯍꯥꯏ꯫ "ꯉꯥꯛꯇꯪ ꯐꯝꯃꯣ, ꯅꯣꯏ IOꯗꯣ ꯂꯥꯛꯇ꯭ꯔꯤ" ꯁꯤꯅꯤ꯫ ꯐꯝꯃꯦ, ꯉꯥꯏꯔꯦ꯫ ꯉꯥꯏꯔꯕ ꯃꯇꯨꯡꯁꯤꯗ ꯐꯅ ꯀꯨꯏ ꯉꯥꯏꯔꯦ꯫ ꯉꯥꯏꯔꯕ ꯃꯣꯏ ꯀꯩꯝ ꯍꯥꯏꯗꯦ꯫ ꯑꯗꯩꯗꯨꯗ ꯑꯩꯁꯦ ꯀꯥ ꯈꯨꯗꯤꯡꯒꯤ ꯈꯔ ꯈꯔ ꯆꯪꯉ ꯌꯦꯡꯕ ꯃꯇꯝꯗ ꯑꯉꯥꯡꯁꯦ ꯎꯗꯦꯕ꯫ ꯑꯩꯉꯣꯟꯗ ꯆꯤꯡꯅꯕ ꯈꯔꯗꯤ ꯐꯥꯎꯏ꯫ ꯑꯗꯨꯕꯨ ꯃꯥꯒꯤ ꯀꯦꯁꯁꯤꯗ ꯊꯥꯡꯒꯠꯂꯤꯕ ꯄꯣꯠꯁꯛꯁꯤꯒꯤ ꯍꯥꯏꯔꯨꯔꯒꯗꯤ ꯃꯥꯅ ꯂꯩꯔꯤꯕ ꯐꯤꯕꯝꯁꯦ ꯃꯁꯤ ꯆꯥꯟꯅꯗꯦꯅ ꯑꯩ ꯂꯧꯋꯦꯕ꯫ ꯑꯩꯅ ꯍꯥꯏꯌꯦ ꯑꯩꯈꯣꯏ ꯏꯅꯝꯃꯗ, "ꯏꯅꯝꯃ, ꯑꯩꯅꯗꯤ ꯌꯥꯝ ꯀꯟꯅ ꯉꯥꯡꯅꯤꯡꯗꯦ, ꯅꯪ ꯑꯉꯥꯡꯗꯣ ꯀꯗꯥꯏꯗ ꯊꯝꯒꯦ ꯍꯪꯉꯨ, ꯑꯉꯥꯡꯗꯣ ꯑꯝꯇ ꯎꯅꯒꯦ ꯍꯥꯏꯕꯤꯌꯨ" ꯍꯥꯏ꯫ ꯏꯕꯥꯅꯤ ꯄꯨꯡ 1:30 ꯐꯥꯎ ꯃꯄꯥꯟꯗ ꯑꯗꯨꯝ ꯐꯝꯃꯒ ꯂꯩ, ꯃꯣꯏ ꯀꯧꯁꯤꯜꯂꯛꯇꯦ꯫ ꯑꯩ ꯂꯥꯁꯇ ꯁꯥꯎꯅꯤꯡꯉꯛꯇꯅ, "ꯁꯥꯔ, ꯑꯩꯈꯣꯏ ꯊꯕꯛꯁꯦ ꯀꯩꯅꯣ?" ꯍꯥꯏ꯫ "ꯂꯥꯛꯑꯅꯤ, ꯂꯥꯛꯑꯅꯤ" ꯍꯥꯏ꯫ ꯂꯥꯛꯑꯦ꯫ SI ꯖꯤꯇꯦꯟꯗ꯭ꯔꯁꯦ ꯃꯥꯏ ꯀꯝꯄ꯭ꯌꯨꯇꯔ ꯃꯃꯥꯡꯗꯨꯗ ꯃꯥ ꯐꯝꯃꯦ꯫ "ꯆꯪꯉꯣ, ꯆꯪꯉꯣ" ꯍꯥꯏ꯫ ꯏꯕꯥꯅꯤ ꯆꯪꯉꯦ, ꯐꯝꯃꯦ꯫ ꯃꯥꯅ ꯍꯥꯏꯌꯦ, "ꯀꯩꯗꯧꯕ ꯂꯥꯛꯏꯅꯣ?" ꯏꯃꯥ ꯏꯅꯝꯃꯁꯤꯗ ꯍꯥꯏ꯫ ꯈꯨꯝꯐꯝ ꯈꯪꯗ꯭ꯔꯦ, ꯃꯥ ꯇꯨꯃꯤꯟ ꯂꯩꯔꯦ꯫ ꯑꯗꯩꯗꯨꯗ ꯉꯁꯥꯏꯒꯤ ꯃꯥ ꯍꯥꯏꯁꯦ, "ꯅꯆꯥꯅꯨꯄꯥꯁꯦ ꯂꯧꯊꯣꯛꯄ ꯂꯥꯛꯄ ꯃꯇꯝꯗ ꯁꯦꯟꯒꯝꯗ ꯂꯥꯛꯄꯗꯤ ꯌꯥꯔꯣꯏ, ꯄꯩꯁꯥ ꯊꯤꯔꯨꯁꯣ, ꯄꯩꯁꯥ ꯈꯨꯗꯛꯇ ꯄꯨꯔꯛꯀꯗꯕꯅꯤ, ꯄꯨꯡ ꯀꯌꯥ ꯂꯥꯛ ꯉꯝꯒꯗꯒꯦ ꯍꯪꯉꯦ꯫ ꯑꯗ ꯑꯩꯈꯣꯏ ꯏꯅꯝꯃꯁꯤꯅ ꯄꯨꯡ 5 ꯐꯥꯎꯗꯤ ꯃꯇꯝ ꯄꯤꯌꯣ ꯍꯥꯏꯕꯅꯤ꯫ ꯃꯥꯅ ꯐꯔꯦ, ꯄꯨꯡ 5ꯗꯨꯗꯤ ꯌꯥꯔꯣꯏ, ꯄꯨꯡ 3 ꯃꯅꯨꯡꯗ ꯖꯁ ꯂꯥꯛꯀꯗꯕꯅꯤ ꯁꯤꯅꯤ꯫ ꯑꯩ ꯃꯥꯏ ꯃꯑꯣꯡꯁꯦ ꯀꯔꯤꯅꯣ ꯀꯩꯅꯣ ꯑꯩ ꯉꯁꯥꯏ ꯑꯝꯇ ꯈꯪꯗꯦ, ꯃꯥ ꯀꯃꯥꯏꯅ ꯇꯧꯕ ꯃꯤꯅꯣꯁꯨ ꯑꯩ ꯈꯪꯗꯦ꯫ ꯑꯩꯅ ꯇꯝꯖꯔꯤꯁꯤꯗꯤ ꯑꯩꯅ ꯊꯦꯡꯅꯔꯛꯄ ꯋꯥꯐꯝꯗꯨꯅꯤ꯫ ꯑꯗꯒꯤꯗꯤ ꯃꯥꯅ ꯄꯨꯡ 3 ꯖꯁ ꯂꯥꯛꯀꯗꯕꯅꯦ ꯍꯥꯏꯕꯗ ꯋꯥꯔꯤ ꯁꯥꯔꯛꯄꯗꯗꯤ 2 ꯍꯦꯜꯂꯦꯕ꯫ ꯑꯗ ꯑꯩꯅ ꯅꯪ ꯑꯉꯥꯡꯗꯣ ꯑꯝꯇ ꯎꯅꯒꯦ ꯍꯥꯏꯌꯣ ꯍꯥꯏꯕ ꯃꯇꯝꯗ ꯎꯅꯍꯟꯅꯤ ꯍꯥꯏꯔꯒ ꯏꯕꯥꯅꯤꯁꯦ ꯃꯅꯤꯡꯂꯣꯝꯗ ꯄꯨꯔꯒ ꯂꯣꯀꯞꯇ ꯂꯩꯔꯝꯕꯅꯤ꯫ ꯑꯉꯥꯡꯁꯦ ꯍꯧꯒꯠꯂꯛꯄ ꯃꯇꯝꯗ ꯃꯈꯣꯡꯁꯦ ꯁꯦꯠꯀꯦ ꯇꯧꯋꯦ꯫ ꯑꯩꯈꯣꯏꯅꯤ ꯎꯕꯗꯒꯤ ꯃꯥ ꯃꯈꯣꯡ ꯁꯦꯠꯈꯤꯗ꯭ꯔꯦ꯫ ꯑꯗꯨꯕꯨ ꯑꯩ ꯈꯔ ꯐꯨꯔꯦꯗꯤ ꯑꯗꯨꯝ ꯈꯜꯂꯤ꯫ ꯍꯣꯏ, ꯐꯨꯁꯅꯨ, ꯄꯨꯂꯤꯁꯅ ꯐꯥꯕ ꯍꯥꯏꯁꯤꯗꯤ ꯐꯨꯒꯗꯕꯅꯤ꯫ ꯑꯗꯨꯕꯨ ꯍꯥꯏꯔꯤꯕ ꯃꯥꯒꯤ ꯀꯦꯁꯁꯤꯗ ꯊꯥꯡꯒꯠꯂꯤꯕ ꯄꯣꯠꯂꯝꯁꯤꯒꯤ ꯍꯥꯏꯔꯨꯔꯒꯗꯤ ꯂꯣꯀꯞꯇ ꯑꯗꯨꯃꯥꯏꯅ ꯊꯝꯒꯗꯕ ꯃꯔꯤ ꯂꯩꯅꯕ ꯊꯕꯛꯇꯤ ꯅꯠꯇꯦ꯫ ꯑꯩꯈꯣꯏꯁꯨ ꯃꯌꯥꯝ ꯑꯃ ꯊꯦꯡꯅꯩ꯫ ꯃꯥꯅ ꯃꯤ ꯍꯥꯠꯂꯨꯕ ꯅꯠꯇꯦ, ꯃꯥꯅ ꯀꯩꯒꯨꯝꯕ ꯖꯒꯠꯇ ꯇꯧꯅꯗꯕ ꯊꯕꯛꯁꯨ ꯅꯠꯇꯦ꯫ ꯑꯗꯨꯕꯨ ꯑꯌꯥꯝꯕ ꯃꯇꯝꯗ ꯊꯦꯡꯅꯕ ꯃꯇꯝꯗꯗꯤ ꯃꯣꯏꯒꯤ ꯃꯅꯥꯛꯇ ꯐꯝꯍꯜꯂꯒ ꯅꯣꯏ ꯀꯃꯥꯏ ꯀꯃꯥꯏ ꯇꯧꯒꯦ ꯍꯥꯏꯕ ꯋꯥꯐꯝꯗꯣ ꯁꯨꯃꯥꯏꯅ ꯍꯪꯅꯔꯒ ꯂꯣꯏꯕ ꯉꯥꯛꯇꯅꯤ꯫ ꯃꯥꯗꯤ ꯐꯖꯅ ꯐꯨꯔꯝꯃꯦ꯫ ꯑꯗꯨꯒꯤ ꯃꯇꯨꯡꯗ ꯑꯉꯥꯡꯁꯦ ꯐꯝꯃꯤꯕ ꯃꯤꯐꯝ ꯑꯁꯤ ꯉꯔꯥꯡ ꯆꯠꯂꯣ, ꯄꯨꯂꯤꯁꯅ ꯐꯨꯔꯒ ꯍꯥꯠꯈꯤꯕ ꯑꯔꯥꯝꯕꯝ ꯅꯅꯥꯎꯒꯤ ꯐꯔꯦ, ꯑꯗꯨꯗꯤ ꯄꯨꯡ 3ꯗꯒꯤ ꯍꯦꯜꯂꯛꯄ ꯌꯥꯔꯣꯏ ꯍꯥꯏ꯫ ꯏꯕꯥꯅꯤꯁꯦ ꯍꯜꯂꯛꯑꯦ꯫ ꯑꯩꯗꯤ ꯑꯩꯒꯤ ꯃꯐꯝꯗ ꯆꯠꯂꯦ꯫ ꯏꯅꯝꯃ ꯅꯪ ꯆꯪꯉꯣ, ꯄꯥꯎ ꯐꯥꯎꯅꯁꯤ, ꯑꯩꯁꯨ ꯀꯩ ꯀꯩꯅꯣ ꯈꯔ ꯄꯥꯡꯕ ꯌꯥꯕ ꯌꯦꯡꯒꯦ ꯍꯥꯏꯗꯅ ꯑꯩꯁꯨ ꯂꯩꯍꯜꯂꯦ꯫ ꯑꯗꯨꯒꯤ ꯃꯇꯨꯡꯗ ꯄꯨꯡ 3ꯁꯤꯒꯤ ꯇꯥꯁꯜꯂꯛꯄ ꯃꯇꯨꯡ ꯈꯔ ꯍꯦꯜꯂꯛꯄ, ꯄꯨꯡ 4ꯁꯨ ꯇꯥꯗ꯭ꯔꯤꯉꯩ ꯃꯔꯛꯁꯤꯗ ꯅꯅꯥꯎꯁꯦ ꯀꯩꯅꯣꯝ ꯇꯧꯈ꯭ꯔꯦ ꯇꯥꯕꯦꯝꯃ, ꯒꯥꯔꯤ ꯊꯧꯕꯤꯅꯕꯁꯨ ꯂꯩꯇ꯭ꯔꯦꯅ ꯃꯥ ꯀꯞꯄꯛꯑꯦ꯫ ꯀꯩꯅꯣ ꯍꯥꯏꯁꯤꯕꯣ ꯍꯥꯏꯅ, ꯑꯉꯥꯡꯗꯣ ꯄꯨꯔꯒ ꯂꯥꯛꯑꯦ ꯖꯤꯇꯦꯟꯗ꯭ꯔꯁꯤꯅ ꯍꯥꯏꯅ꯫ ꯑꯗꯩꯗꯤ ꯌꯥꯝ ꯀꯩꯅꯣꯅꯦ ꯍꯥꯏꯁꯤꯕꯣ, ꯑꯗꯨꯗꯤ ꯀꯔꯣꯝꯗ ꯄꯨꯔꯒꯦ, ꯍꯣꯁꯄꯤꯇꯥꯜ ꯀꯔꯝꯕꯅꯣ ꯑꯩ ꯈꯪꯗ꯭ꯔꯦ ꯍꯥꯏꯔ ꯃꯥ ꯐꯣꯟ ꯊꯝꯈ꯭ꯔꯦ꯫ ꯀꯔꯣꯝ ꯆꯠꯈ꯭ꯔꯕꯅꯣ ꯍꯥꯏꯗꯅ ꯑꯩꯈꯣꯏꯁꯨ ꯍꯣꯁꯄꯤꯇꯥꯜ ꯂꯣꯝꯗ ꯆꯠꯂꯦ꯫ ꯑꯗꯨꯗꯒꯤ ꯃꯊꯪ ꯃꯊꯪ ꯂꯥꯛꯄ ꯄꯣꯠꯁꯤꯅ ꯑꯩꯈꯣꯏꯅ ꯍꯦꯛ ꯌꯧꯕꯒ ꯑꯉꯥꯡꯁꯦ ꯂꯣꯏꯔꯝꯃꯦ꯫ ꯂꯣꯏꯔꯝꯕꯅꯤꯅ ꯑꯩꯈꯣꯏꯁꯨ ꯅꯨꯡꯉꯥꯏꯇꯕꯅꯤꯅ ꯑꯩꯈꯣꯏꯁꯨ ꯑꯗꯨꯋꯥꯏꯗ ꯂꯥꯎꯔꯦ, ꯈꯣꯡꯉꯦ ꯄꯨꯝꯅꯃꯛ꯫ ꯑꯁꯤꯗ ꯑꯩꯅ ꯍꯥꯏꯖꯅꯤꯡꯉꯤꯕꯗꯤ, ꯍꯣꯏ, ꯃꯥꯒꯤ ꯃꯔꯥꯜ ꯑꯃ ꯂꯩꯗꯅ ꯃꯥꯕꯨ ꯐꯥꯎ ꯍꯥꯏꯗꯨꯅ ꯐꯥꯍꯜꯂꯦꯕ꯫ ꯉꯁꯥꯏꯒꯤ ꯖꯤꯇꯦꯟꯗ꯭ꯔꯁꯤꯗꯤ ꯄꯨꯂꯤꯁꯅꯦꯕ, ꯐꯥꯔꯦ ꯌꯥꯔꯦꯕ, ꯃꯔꯥꯜꯗꯨꯒꯤ ꯃꯇꯨꯡ ꯏꯟꯅ꯫ ꯇꯧꯕꯇꯕꯨ ꯃꯥꯒꯤ SI ꯖꯤꯇꯦꯟꯗ꯭ꯔꯅ ꯃꯥꯒꯤ ꯑꯣꯚꯔ ꯑꯣꯏꯕ, ꯃꯥꯒꯤ ꯔꯨꯜ ꯋꯥꯡꯃ ꯂꯥꯟꯅ ꯃꯥ ꯉꯔꯥꯡ ꯊꯕꯛ ꯇꯧꯋꯦꯕ꯫ ꯑꯩ ꯉꯔꯥꯡ ꯑꯩꯈꯣꯏ SPꯗ ꯆꯠꯄ ꯃꯇꯝꯗ SPꯗ ꯍꯥꯏꯔꯝꯃꯦ, OCꯒꯤ ꯃꯅꯥꯛꯇꯁꯨ ꯑꯩꯈꯣꯏ ꯆꯪꯉꯒ ꯍꯥꯏꯔꯝꯃꯦ, "ꯁꯥꯔ, ꯄꯨꯡ 2 ꯈꯛꯇꯪ ꯃꯥꯅ ꯉꯥꯏꯔꯝꯃꯒꯗꯤ ꯉꯁꯤ ꯊꯣꯛꯏꯕ ꯀ꯭ꯔꯥꯏꯝꯁꯦ ꯀꯔꯤꯝꯇ ꯊꯣꯛꯑꯝꯃꯣꯏ, ꯍꯦꯟꯃꯜꯂꯤ" ꯍꯥꯏꯕꯁꯦ ꯑꯩ ꯊꯝꯃꯝꯃꯦ꯫ ꯃꯁꯤꯅꯤ ꯑꯩꯅ ꯈꯪꯖꯔꯛꯄ ꯃꯌꯥꯝꯗ ꯇꯝꯃꯤꯁꯦ꯫ ꯑꯗꯨꯕꯨ ꯃꯥ ꯄꯨꯂꯤꯁꯅꯤ ꯉꯝꯃꯤ ꯍꯥꯏꯗꯅ ꯔꯨꯜꯒꯤ ꯋꯥꯡꯃꯗ ꯊꯕꯛ ꯇꯧꯕꯁꯤꯗꯤ ꯌꯥꯗꯦ ꯍꯥꯏꯕ ꯃꯌꯥꯝ ꯆꯪꯗꯅ ꯂꯩꯀꯥꯏꯁꯤꯅ ꯁꯄꯣꯔꯠ ꯇꯧꯕꯤꯔꯒ ꯃꯥꯒꯤ ꯃꯊꯛꯇ ꯀꯔꯤ ꯇꯧꯕ ꯌꯥꯒꯦ ꯍꯥꯏꯕꯁꯦ ꯃꯌꯥꯝ ꯃꯇꯦꯡ ꯄꯥꯡꯕꯤꯌꯨ꯫ ꯑꯗꯨꯒꯤꯁꯨ ꯃꯊꯛꯇ ꯂꯩꯍꯧꯔꯤꯕ ꯃꯆꯥ ꯑꯍꯨꯝꯁꯤꯒꯤ ꯁꯥꯡꯉꯕ ꯂꯝꯕꯤꯁꯦ ꯌꯦꯡꯉꯒ ꯑꯩꯈꯣꯏꯅ ꯀꯔꯤ ꯇꯧꯕ ꯌꯥꯒꯦ ꯍꯥꯏꯕꯁꯦ ꯑꯩꯈꯣꯏ ꯈꯟꯅꯃꯤꯟꯅꯔꯒ ꯂꯧꯐꯝ ꯊꯣꯛꯄ, ꯇꯧꯐꯝ ꯊꯣꯛꯄ ꯃꯌꯥꯝ ꯑꯃꯗꯤ ꯃꯌꯥꯝ ꯇꯧꯃꯤꯟꯅꯁꯤ ꯍꯥꯏꯔꯒ ꯑꯩ ꯁ꯭ꯋꯥꯏꯗ ꯇꯦꯟꯁꯤꯟꯖꯔꯒꯦ꯫ ꯍꯧꯖꯤꯛ ꯑꯩꯈꯣꯏ ꯃꯈꯥ ꯇꯥꯔꯛꯄ ꯑꯣꯏꯅ ꯉꯁꯤ ꯂꯦꯡꯕꯤꯔꯛꯏꯕꯁꯤꯡꯒꯤ ꯃꯔꯛꯇꯒꯤ ꯍꯥꯏꯔꯤꯕ ꯊꯣꯛꯏꯕ ꯊꯧꯗꯣꯛ ꯑꯩꯈꯣꯏ ꯁꯤꯟꯖ ꯂꯥꯡꯖꯔꯤꯕꯁꯤꯡꯒꯤ ꯃꯥꯏꯀꯩꯗꯒꯤꯁꯨ ꯊꯝꯃꯦ, ꯑꯗꯨꯒ ꯏꯃꯨꯡꯒꯤ ꯃꯥꯏꯀꯩꯗꯒꯤ ꯑꯃꯗꯤ ꯍꯧꯕꯗꯒꯤꯅ ꯑꯩꯈꯣꯏ ꯉꯔꯥꯡꯒꯤ ꯂꯣꯏꯕ ꯐꯥꯎꯕꯒꯤ ꯑꯩꯈꯣꯏ ꯄꯥꯎꯗꯝ ꯊꯝꯕꯤꯔꯦ꯫ ꯑꯗꯨ ꯃꯈꯥ ꯇꯥꯔꯛꯄꯁꯤꯗꯤ ꯀꯔꯤ ꯀꯔꯤ ꯁꯖꯦꯁꯟ ꯑꯩꯈꯣꯏ ꯇꯧꯕꯤꯅꯤꯡꯕ ꯂꯩꯔꯒꯗꯤ ꯑꯩꯈꯣꯏ ꯑꯗꯨꯃꯛ ꯀꯥꯈꯠꯄꯤꯔꯒ ꯑꯩꯈꯣꯏ ꯋꯥꯐꯝ ꯈꯔ ꯑꯗꯨꯝ ꯐꯣꯡꯗꯣꯛꯄꯤꯅꯕ ꯅꯤꯡꯁꯤꯡꯖꯔꯤ꯫ ꯄꯩꯁꯥ ꯇꯣꯟꯕꯒꯤꯅꯤ ꯍꯥꯏ ꯐꯥꯔꯤꯁꯤ, ꯑꯗꯨꯒ ꯄꯩꯁꯥ ꯇꯣꯟꯕꯒꯤ ꯐꯥꯔꯒ ꯄꯨꯔꯒ ꯐꯨꯔꯒ ꯍꯥꯠꯈꯤꯕꯅꯤ꯫ ꯑꯍꯥꯟꯕꯃꯛꯇꯗ ꯌꯦꯡꯕꯤꯌꯨ꯫ ꯉꯁꯤꯒꯤ ꯐꯣꯇꯣ ꯑꯁꯤ ꯐꯣꯇꯣꯗꯣ ꯄꯨꯂꯞ ꯄꯨꯂꯞ ꯄꯤꯈꯤꯒꯦ꯫ ꯄꯨꯂꯞ ꯑꯗꯨꯝ ꯂꯧꯁꯤꯜꯂꯛꯀꯦ꯫ ꯄꯨꯝꯅꯃꯛꯄꯨ ꯍꯥꯟꯅ ꯌꯦꯡꯕꯤꯌꯨ, ꯐꯣꯇꯣ ꯑꯁꯤ꯫ ꯎꯠꯆꯔꯤ꯫ ꯑꯗꯨꯒ ꯃꯥꯡꯗ ꯂꯦꯡꯁꯤꯟꯕꯤꯔꯤꯕ ꯂꯩꯀꯥꯏ ꯑꯁꯤꯒꯤ ꯂꯩꯔꯤꯕ ꯏꯆꯤꯜ ꯏꯅꯥꯎꯁꯤꯡ, ꯏꯕꯨꯡ ꯏꯄ꯭ꯋꯥ ꯈ꯭ꯋꯥꯏ ꯄꯨꯝꯅꯃꯛꯄꯨꯁꯨ ꯏꯀꯥꯏ ꯈꯨꯝꯅꯕ ꯎꯠꯆꯔꯤ꯫ ꯑꯩ ꯏꯁꯥꯕꯨꯗꯤ ꯂꯩꯀꯥꯏ ꯑꯁꯤꯒꯤꯗꯤ ꯅꯠꯇꯦ꯫ ꯑꯩ ꯊꯧꯕꯥꯜꯗꯒꯤꯅꯤ꯫ ꯑꯩ ꯑꯣꯔꯒꯅꯥꯏꯖꯦꯁꯟ ꯑꯃ ꯍꯥꯠꯂꯤꯕ ꯃꯤꯁꯤꯒꯤ ꯐꯣꯇꯣꯅ ꯁꯤ ꯂꯩꯖꯔꯦ꯫ SIꯅꯤ ꯍꯥꯏꯔꯤꯕ ꯃꯤꯑꯣꯏ ꯑꯁꯤ ꯖꯤꯇꯦꯟꯗ꯭ꯔꯣ ꯁꯤꯡꯉꯛꯀꯅꯤ꯫ ꯖꯤꯇꯦꯟꯗ꯭ꯔꯣ ꯍꯥꯏ, ꯀꯣ, ꯇꯞꯅ ꯁꯤꯡꯉꯛꯀꯅꯤ꯫ ꯐꯨꯔꯤꯠ ꯑꯉꯧꯕ ꯂꯤꯠꯂꯤꯁꯤꯅꯤ꯫ ꯁꯤꯅ ꯀꯩꯅꯣ, ꯔꯤꯝꯁꯇꯅꯤ꯫ ꯑꯁꯤꯕ ꯍꯛꯆꯥꯡ ꯄꯨꯈꯠꯄ ꯃꯇꯥꯡꯒꯤ ꯐꯣꯇꯣꯅꯤ꯫ ꯇꯨꯃꯤꯟꯅ ꯅꯝꯍꯧꯕꯅꯤ ꯁꯤꯁꯨ꯫ ꯉꯁꯤ ꯈꯪꯍꯧꯗꯅ ꯁꯤ ꯄꯥꯎꯁꯤ ꯇꯥꯕꯗ ꯅꯨꯡꯉꯥꯏꯇꯕꯒꯤ ꯑꯩ ꯂꯥꯛꯆꯕꯅꯤ꯫ ꯑꯗꯨꯕꯨ ꯑꯩꯅ ꯉꯁꯥꯏ ꯂꯥꯛꯄꯗꯒꯤ ꯑꯩꯒꯤ ꯏꯃꯤꯠꯇ ꯊꯦꯡꯅꯔꯛꯄ ꯃꯇꯝꯗ, ꯃꯈꯣꯏ ꯐꯣꯔꯦꯟꯁꯤꯛ ꯁꯥꯏꯟꯁꯀꯤꯅꯦꯅ ꯃꯤꯑꯣꯏ ꯈꯔ ꯑꯃ ꯂꯩꯔꯝꯃꯤ꯫ ꯐꯣꯔꯦꯟꯁꯤꯛ ꯁꯥꯏꯟꯁꯅ ꯏꯃꯨꯡꯁꯤ ꯃꯣꯏꯅ ꯌꯦꯡꯕ ꯌꯥꯕ ꯃꯈꯩ ꯌꯦꯡꯉꯦ꯫ ꯌꯦꯡꯕ ꯌꯥꯕ ꯃꯈꯩꯒꯤ ꯃꯇꯨꯡꯗ ꯄꯨꯂꯤꯁꯁꯨ ꯂꯩꯔꯝꯃꯤ꯫ ꯄꯨꯂꯤꯁꯅ ꯑꯩꯅ ꯂꯧꯕ ꯌꯥꯕ ꯃꯈꯩ ꯂꯧꯈ꯭ꯔꯦ꯫ ꯂꯧꯈ꯭ꯔꯕ ꯃꯇꯨꯡꯗ ꯑꯗꯨꯗꯩꯗꯨꯗ ꯃꯈꯣꯏꯅ ꯉꯔꯥꯡꯒꯤ ꯂꯨꯄꯥ ꯂꯥꯈ 2 ꯄꯤꯒꯅꯤ ꯍꯥꯏꯕꯗꯨ ꯂꯩꯔꯒ ꯄꯨꯊꯣꯔꯛꯎ ꯍꯥꯏꯗꯅ ꯅꯅꯥꯎꯒꯤ ꯏꯃꯥꯗ ꯍꯥꯏꯕꯁꯦ, ꯁꯨꯃꯥꯏꯅ ꯂꯥꯈ 2 ꯄꯨꯊꯣꯔꯛꯎ ꯍꯥꯏꯔꯦ, ꯑꯩꯈꯣꯏꯒꯤ ꯄꯩꯁꯥꯗꯨ ꯄꯨꯊꯣꯔꯛꯎ ꯍꯥꯏꯔꯦ ꯍꯥꯏꯕꯁꯤꯗ ꯀꯔꯤꯒꯤ ꯄꯩꯁꯥ, ꯀꯔꯤꯒꯤ ꯄꯩꯁꯥ ꯍꯧꯖꯤꯛ ꯍꯥꯏꯗꯅ ꯇꯧꯅꯔꯛꯄꯗꯒꯤ ꯈꯔ ꯂꯥꯎ ꯈꯣꯡꯗꯅ ꯈꯔ ꯉꯥꯡꯅꯔꯦ꯫ ꯃꯃꯩꯗꯪꯗ IO ꯑꯣꯏꯔꯤꯕ ꯃꯍꯥꯛꯅ ꯑꯃꯨꯛ ꯊꯩꯔꯒ ꯑꯩꯒꯤ ꯄꯩꯁꯥ ꯄꯨꯊꯣꯔꯛꯎ ꯍꯥꯏꯕ ꯅꯠꯇꯦ, ꯑꯗꯨꯒꯤ ꯄꯩꯁꯥꯗꯨ ꯂꯩꯔꯤꯕ꯭ꯔꯥ ꯍꯪꯕꯅꯤ ꯍꯥꯏꯅ ꯑꯗꯨꯃꯥꯏꯅ ꯂꯩꯊꯣꯛꯑꯒ ꯈꯨꯝꯃꯦ꯫ ꯑꯗꯨꯃꯥꯏꯅ ꯈꯔ ꯑꯗꯨꯝ ꯇꯧꯕꯤꯕꯒꯤ ꯑꯗꯨꯝ ꯇꯧꯅꯕꯒꯤ ꯏꯃꯨꯡꯁꯤꯗ ꯅꯩꯕ ꯌꯥꯕ ꯃꯣꯏ ꯄꯨꯂꯤꯁ ꯈꯔ ꯇꯧꯔꯒ ꯑꯗꯨꯝ ꯅꯩꯕ ꯌꯥꯕ ꯈꯔ ꯅꯩꯔꯦ꯫ ꯃꯃꯥꯡꯗ ꯂꯥꯎꯅꯗꯅ ꯄꯨꯂꯤꯁ ꯑꯝꯇ ꯂꯦꯞꯄ ꯌꯥꯔꯣꯏ ꯇꯧꯅꯕꯗꯒꯤ ꯅꯥꯔꯣꯟꯗ ꯈꯔ ꯈꯔ ꯆꯦꯟꯊꯣꯛꯅꯈ꯭ꯔꯦ꯫ ꯍꯥꯟꯅ ꯏꯆꯦꯅ ꯂꯧꯕ ꯌꯥꯕ ꯂꯧꯈ꯭ꯔꯦ꯫ ꯐꯣꯔꯦꯟꯁꯤꯛ ꯁꯥꯏꯟꯁꯁꯨ ꯑꯃꯨꯛꯁꯨ ꯆꯪꯉꯛꯑꯒ ꯃꯣꯏꯅꯁꯨ ꯑꯃꯨꯛ ꯊꯣꯛꯎꯔꯕ ꯃꯇꯨꯡꯗ ꯑꯃꯨꯛ ꯆꯪꯉꯛꯑꯒ ꯃꯣꯏꯅ ꯑꯃꯨꯛꯁꯨ ꯌꯦꯡꯉꯦ꯫ ꯌꯦꯡꯉꯕ ꯃꯇꯨꯡꯗ ꯃꯁꯤ ꯀꯔꯤꯝꯇ ꯂꯩꯇ꯭ꯔꯦ ꯍꯥꯏꯕꯁꯦ ꯏꯃꯨꯡꯒꯤ ꯃꯤꯁꯤꯡꯗ ꯑꯗꯨꯃꯥꯏꯅ ꯄꯥꯎꯗꯝꯃꯝꯃꯦ, ꯀꯔꯤꯝꯇ ꯐꯪꯗ꯭ꯔꯦ ꯍꯥꯏꯅ꯫ ꯑꯗꯨꯒ ꯑꯗꯨ ꯆꯠꯈ꯭ꯔꯕ ꯃꯇꯨꯡꯗ ꯑꯃꯨꯛꯁꯨ ꯍꯜꯂꯛꯑꯒ ꯄꯨꯂꯤꯁꯅ ꯁ꯭ꯇꯦꯠꯃꯦꯟ ꯂꯧꯈꯤꯗꯦ꯫ ꯑꯃꯨꯛꯁꯨ ꯍꯜꯂꯛꯑꯒ ꯃꯈꯣꯏꯗ ꯒꯤꯂꯥꯁ ꯑꯃꯈꯛ ꯂꯩ ꯃꯣꯏ ꯐꯃꯥꯡꯗꯨꯗ꯫ ꯒꯤꯂꯥꯁꯇꯨ ꯏꯚꯤꯗꯦꯟꯁ ꯑꯣꯏꯅꯕ ꯄꯤꯌꯨ ꯍꯥꯏꯔꯦ꯫ ꯐꯣꯔꯦꯟꯁꯤꯛ ꯁꯥꯏꯟꯁꯅ ꯀꯔꯤꯝꯇ ꯂꯩꯔꯝꯗ꯭ꯔꯦ ꯍꯥꯏꯕꯗꯨꯗ IO ꯑꯣꯏꯒꯗꯧꯔꯤꯕ ꯅꯤꯄꯥꯗꯨꯅ, ꯄꯨꯂꯤꯁꯇꯨꯅ ꯃꯁꯤ ꯏꯚꯤꯗꯦꯟꯁ ꯑꯣꯏꯅꯕ ꯄꯨꯒꯦ ꯍꯥꯏꯕꯗꯨꯗ ꯉꯁꯥꯏꯗꯤ ꯐꯣꯔꯦꯟꯁꯤꯛ ꯁꯥꯏꯟꯁꯅ ꯁꯨꯃꯥꯏꯅ ꯇꯧꯗꯅ ꯀꯔꯤꯝꯇ ꯂꯩꯇꯦꯅ ꯑꯗꯨꯃꯥꯏꯅ ꯍꯥꯏꯔꯝꯃꯒ ꯍꯧꯖꯤꯛꯅ ꯑꯃꯨꯛ ꯄꯨꯒꯦ ꯍꯥꯏꯕꯗꯤ ꯌꯥꯔꯣꯏ ꯍꯥꯏꯗꯅ, ꯃꯔꯝ ꯆꯥꯗꯦ ꯍꯥꯏꯗꯅ ꯃꯌꯥꯝꯅ ꯈꯔ ꯉꯥꯡꯅꯕꯗꯒꯤ ꯄꯨꯈꯤꯗ꯭ꯔꯦ꯫ ꯀꯔꯤ ꯃꯔꯝꯒꯤꯗꯃꯛꯇ ꯑꯗꯨꯛ ꯊꯤꯅ ꯃꯤꯍꯥꯠ ꯊꯤꯅ ꯃꯤꯅꯨꯡꯁꯤ ꯂꯩꯇꯅ ꯃꯈꯣꯏꯒꯤ ꯇꯣꯔꯆꯔꯗꯒꯤ ꯁꯤꯔꯕ ꯅꯤꯄꯥ ꯃꯆꯥ ꯅꯅꯥꯎ ꯑꯁꯤꯕꯨ, ꯅꯅꯥꯎ ꯑꯁꯤ ꯉꯔꯥꯡꯗꯒꯤ ꯊꯤꯕ ꯈꯪꯗ꯭ꯔꯦ ꯍꯥꯏꯔꯦ꯫ ꯅꯅꯥꯎꯒꯤ ꯃꯊꯛꯇ FIR ꯑꯃꯁꯨ ꯉꯔꯥꯡ ꯃꯃꯥꯅ ꯑꯦꯄ꯭ꯂꯤꯀꯦꯁꯟ ꯊꯥꯕꯗꯒꯤ FIR ꯑꯃꯁꯨ ꯂꯧꯈꯠꯂꯦ ꯍꯥꯏꯔꯦ꯫ ꯂꯧꯈꯠꯂꯤꯕ ꯖꯤꯇꯦꯟꯗ꯭ꯔꯣ ꯍꯥꯏꯔꯤꯕ ꯄꯨꯂꯤꯁ ꯑꯁꯤꯗꯤ ꯐꯥꯗꯗꯅ ꯏꯃꯨꯡ ꯑꯁꯤꯗ ꯍꯟꯖꯜ ꯍꯟꯖꯜ ꯏ ꯅꯧꯔꯤꯕꯤ, ꯃꯆꯥ ꯑꯅꯧꯕ ꯆꯦꯜꯂꯤꯕꯤ, ꯑꯗꯨꯗꯩꯗꯨꯗ ꯆꯪꯁꯟ ꯆꯪꯁꯟꯗꯅ ꯇꯣꯔꯆꯔ ꯇꯧꯔꯕꯁꯦ, ꯁꯤꯃ ꯈꯨꯗꯛꯇ ꯂꯦꯞꯄꯤꯌꯨ꯫ ꯍꯥꯏꯔꯤꯕ ꯅꯅꯥꯎ ꯑꯁꯦ ꯃꯥ ꯂꯥꯜꯍꯧꯕ ꯅꯠꯇꯦ, ꯃꯥ ꯃꯤꯒꯤ ꯅꯨꯄꯤ ꯑꯉꯥꯡ ꯏꯖꯠ ꯃꯥꯡꯍꯜꯂꯨꯕ ꯅꯠꯇꯦ꯫ ꯑꯗꯨꯕꯨ ꯃꯥ ꯏꯃꯨꯡ ꯃꯅꯨꯡꯗ ꯃꯥꯒꯤ ꯂꯩꯇ ꯂꯥꯏꯔ ꯁꯦꯟ ꯇꯣꯟꯅꯕ ꯍꯥꯏꯕꯁꯤꯗꯤ ꯃꯤꯄꯨꯝ ꯈꯨꯗꯤꯡꯃꯛ ꯇꯣꯟꯅꯔꯤꯕꯅꯤ꯫ ꯏꯟꯗꯤꯌꯥ ꯒꯣꯔꯃꯦꯟ ꯐꯥꯎ ꯗꯤꯐꯤꯁꯤꯠ ꯇꯥꯔꯤꯕꯅꯤ, ꯃꯅꯤꯄꯨꯔ ꯒꯣꯔꯃꯦꯟ ꯐꯥꯎ ꯗꯤꯐꯤꯁꯤꯠ ꯇꯥꯔꯤꯕꯅꯤ꯫ ꯁꯦꯟ ꯇꯣꯟꯅꯗꯕ ꯍꯥꯏꯕꯁꯦ ꯃꯤꯄꯨꯝ ꯈꯨꯗꯤꯡꯃꯛ ꯂꯣꯏꯅꯃꯛ ꯇꯣꯟꯅꯔꯤꯕ ꯉꯥꯛꯇꯅꯤ꯫ ꯑꯗꯨꯕꯨ ꯄꯨꯂꯤꯁꯅ ꯃꯇꯝ ꯆꯥꯅ ꯃꯣꯏꯒꯤ ꯄꯨꯂꯤꯁꯅ ꯁꯦꯟ ꯇꯤꯡꯅ ꯃꯈꯣꯏꯗ ꯇ꯭ꯔꯦꯅꯤꯡ ꯇꯧꯔꯤꯕꯁꯤ ꯄ꯭ꯔꯖꯥꯗ ꯑꯣꯟꯁꯤꯜꯂꯒ ꯆꯥꯅꯅꯕ꯭ꯔꯥ? ꯄ꯭ꯔꯖꯥ ꯉꯥꯛ ꯁꯦꯜꯂꯨ ꯍꯥꯏꯅ ꯊꯝꯕ ꯃꯈꯣꯏꯕꯨ ꯄ꯭ꯔꯖꯥꯕꯨ ꯑꯣꯟꯁꯤꯜꯂꯒ ꯍꯥꯠꯅꯅꯕ꯭ꯔꯥ? ꯃꯁꯤ ꯑꯩꯈꯣꯏ ꯌꯥꯅꯤꯡꯗꯦ ꯍꯥꯏꯕ ꯆꯞ ꯆꯥꯕꯤ ꯄꯨꯂꯤꯁꯁꯦ ꯑꯩꯈꯣꯏꯅ ꯆꯞ ꯆꯥꯕ ꯊꯦꯡꯅꯐꯝ ꯑꯃ ꯊꯣꯛꯏ꯫ ꯀꯔꯤꯒꯤꯗꯃꯛꯇ ꯄ꯭ꯔꯖꯥ ꯉꯥꯛ ꯁꯦꯟꯅꯅꯕꯒꯤꯗꯃꯛꯇ ꯂꯩꯕ ꯃꯈꯣꯏꯕꯨ ꯃꯤꯆꯝ ꯄ꯭ꯔꯖꯥ ꯑꯃꯗ ꯑꯗꯨꯛ ꯌꯥꯝꯅ ꯇꯣꯔꯆꯔ ꯇꯧꯔꯕ ꯃꯈꯣꯏꯅꯗꯤ ꯑꯇꯣꯞꯄ ꯃꯐꯝꯗꯗꯤ ꯀꯔꯤꯅꯣ ꯂꯥꯜꯍꯧꯕꯗꯗꯤ ꯀꯔꯤ ꯀꯔꯝꯍꯥꯏꯅ ꯇꯧꯔꯝꯒꯅꯤ ꯍꯥꯏꯕꯁꯦ ꯑꯩꯈꯣꯏ ꯈꯪꯃꯤꯟꯅꯁꯤ꯫ ꯃꯥꯅ ꯀꯔꯤꯒꯤ ꯂꯥꯜꯍꯧꯕ ꯑꯣꯏꯔꯝꯃꯒꯗꯤ ꯃꯥꯅ ꯇꯣꯔꯆꯔ ꯇꯧꯔꯤꯕ ꯏꯃꯨꯡꯗꯨꯗ ꯃꯥꯅ ꯀꯔꯝꯕ ꯑꯣꯊꯣꯔꯤꯇꯤꯗ, ꯀꯔꯝꯕ ꯑꯥꯏꯟꯗ ꯏꯃꯨꯡꯗꯨꯗ ꯆꯪꯉꯒ ꯃꯥꯅ ꯁꯔꯆ ꯇꯧꯔꯤꯕꯅꯣ? ꯃꯔꯝ ꯆꯥꯗꯦ꯫ ꯃꯤꯒꯤ ꯎꯄꯨ ꯍꯥꯡꯗꯅ ꯃꯤꯒꯤ ꯁꯅꯥ ꯂꯨꯄꯥ ꯃꯥꯅ ꯄꯨꯈꯠꯂꯛꯑꯣ ꯍꯥꯏꯕꯁꯦ ꯃꯥ ꯂꯨꯠꯄꯥꯠꯇ ꯍꯧꯔꯛꯄ꯭ꯔꯥ? ꯃꯥ ꯄꯨꯂꯤꯁ, ꯃꯥ ꯃꯁꯥꯒꯤ ꯌꯨꯅꯤꯐꯣꯔꯝ ꯑꯃ ꯁꯦꯠꯂꯒ ꯃꯈꯨꯠꯇ ꯑꯥꯏꯟ ꯄꯥꯏꯔꯦ ꯍꯥꯏꯕꯒꯤ ꯃꯇꯥꯒꯨꯝ ꯇꯧꯅꯤꯡ ꯇꯧꯅꯤꯡꯕꯗ ꯇꯧꯗꯦ ꯍꯥꯏꯕꯁꯦ, ꯇꯧꯍꯟꯕꯁꯦ ꯃꯁꯤ ꯌꯥꯗꯦ ꯍꯥꯏꯕ ꯑꯃ ꯑꯩꯈꯣꯏ ꯃꯌꯥꯝ ꯆꯞ ꯆꯥꯅ ꯊꯧꯗꯥꯡ ꯂꯧꯃꯤꯟꯅꯁꯦ꯫ ꯁꯤꯗ ꯅꯠꯇꯅ ꯑꯩꯈꯣꯏꯒꯤ ꯁ꯭ꯇꯦꯠ ꯂꯦꯚꯦꯜꯒꯤ ꯂꯩꯔꯤꯕ CSO ꯃꯌꯥꯝꯁꯤꯃꯁꯨ ꯌꯥꯎꯍꯜꯂꯒ ꯆꯞ ꯆꯥꯕ ꯁ꯭ꯇꯦꯠꯀꯤ ꯏꯁꯨ ꯑꯣꯏꯔꯒ ꯃꯥꯁꯦ ꯑꯃꯨꯛꯇꯪꯗꯤ ꯄꯔꯥ ꯇꯝꯕꯤꯁꯤ꯫ ꯃꯥꯗ ꯅꯠꯇꯅ ꯃꯥꯒꯤ ꯀꯣꯂꯤꯛ ꯅꯨꯃꯤꯠꯇꯨꯗ ꯂꯥꯛꯏꯕ ꯃꯌꯥꯝꯗꯣ ꯑꯊꯨꯕ ꯃꯇꯝꯗ ꯐꯥꯕ, ꯐꯥꯕꯗ ꯅꯠꯇꯅ ꯃꯈꯣꯏꯗ ꯁꯁꯄꯦꯟ ꯇꯧꯔꯤꯕ ꯑꯣꯔꯗꯔꯗꯣ ꯃꯤꯌꯥꯝ ꯈꯪꯅ ꯄꯨꯊꯣꯛꯀꯗꯕꯅꯤ꯫ ꯑꯗꯨꯒ ꯃꯤꯌꯥꯝ ꯈꯪꯅ ꯄꯨꯊꯣꯛꯑꯕ ꯃꯇꯨꯡꯗ ꯃꯍꯥꯛ ꯇꯔꯃꯤꯅꯦꯠ ꯇꯧꯕ, ꯁꯁꯄꯦꯟ ꯑꯗꯤ ꯌꯥꯔꯣꯏ, ꯁꯁꯄꯦꯟ ꯑꯁꯤ ꯈꯔ ꯂꯩꯔꯒ ꯍꯟꯀꯠꯈꯤꯅꯤ꯫ ꯃꯥꯅ ꯍꯟꯀꯠꯈ꯭ꯔꯕ ꯃꯇꯝꯗ ꯃꯐꯝ ꯑꯃꯗ ꯑꯃꯨꯛ ꯆꯠꯂꯒ ꯑꯃꯨꯛ ꯇꯧꯔꯨꯔꯗꯤ ꯃꯥꯒꯤ ꯂꯤꯆꯠꯇꯣ ꯑꯗꯨꯅ ꯃꯥꯒꯤ ꯄꯨꯟꯁꯤ ꯆꯨꯞꯄꯒꯤ ꯇꯔꯃꯤꯅꯦꯠ ꯇꯧꯕꯗ ꯅꯠꯇꯅ ꯃꯄꯨꯟꯁꯤ ꯆꯨꯞꯄ ꯖꯦꯜꯗ ꯊꯝꯕ ꯍꯥꯏꯕꯁꯦ ꯑꯩꯈꯣꯏ ꯃꯌꯥꯝ ꯆꯞ ꯆꯥꯅ ꯌꯥꯗꯦ ꯍꯥꯏꯕ ꯊꯧꯗꯥꯡ ꯑꯃ ꯂꯧꯃꯤꯟꯅꯁꯦ ꯍꯥꯏꯕ ꯋꯥꯐꯝꯗꯣ ꯑꯩ ꯃꯇꯥꯡ ꯑꯁꯤꯗ ꯊꯝꯃꯒ ꯑꯩ ꯇꯦꯟꯇꯛꯅ ꯂꯣꯏꯁꯤꯟꯖꯔꯦ꯫ ꯍꯧꯖꯤꯛ ꯑꯩꯈꯣꯏ ꯃꯈꯥ ꯇꯥꯔꯛꯄ ꯑꯣꯏꯅ ꯑꯩꯈꯣꯏ ꯀꯅꯥꯒꯨꯝꯕꯁꯤꯡ ꯑꯩꯈꯣꯏ ꯁꯖꯦꯁꯟ ꯄꯤꯅꯤꯡꯕ ꯑꯩꯈꯣꯏ ꯂꯩꯔꯒꯗꯤ ꯑꯗꯨꯃꯛ ꯆꯪꯕꯤꯔꯛꯑꯣ꯫ ꯑꯗꯨꯒ ꯑꯩꯈꯣꯏ ꯀꯔꯤ ꯊꯧꯗꯥꯡ ꯂꯧꯁꯤꯒꯦ ꯍꯥꯏꯕꯗꯨ ꯑꯩꯈꯣꯏ ꯄꯨꯟꯅ ꯉꯥꯏꯍꯥꯛꯀꯤ ꯃꯇꯨꯡꯗꯗꯤ ꯑꯩꯈꯣꯏ ꯍꯧꯖꯤꯛ ꯄꯤꯔꯤꯕ ꯀꯃꯦꯟꯁꯤꯡ ꯑꯁꯤ ꯑꯩꯈꯣꯏꯅ ꯀꯂꯦꯛꯁꯟ ꯇꯧꯖꯔꯒ ꯑꯩꯈꯣꯏ ꯋꯥꯔꯦꯞ ꯂꯧꯒꯗꯧꯔꯤꯕꯅꯤ꯫ ꯀꯅꯥ ꯀꯅꯥ ꯑꯩꯈꯣꯏ ꯀꯩꯅꯣ ꯇꯧꯕꯤꯕ ꯂꯩꯔꯒꯗꯤ ꯑꯩꯈꯣꯏ ꯗꯥꯏꯁꯇ ꯂꯩꯔꯤꯕꯁꯤꯡ ꯑꯁꯤ ꯑꯩꯈꯣꯏ ꯋꯥ ꯉꯥꯡꯕ ꯍꯧꯗ꯭ꯔꯤꯉꯩꯗ ꯑꯩꯈꯣꯏ ꯀꯅꯥꯝꯇ ꯑꯩꯈꯣꯏ ꯂꯩꯇ꯭ꯔꯦꯅ ꯂꯧꯖꯔꯒꯦꯀꯣ꯫ ꯃꯈꯥ ꯆꯠꯊꯖꯔꯒꯦ꯫ ꯍꯜꯂꯣ꯫ ꯑꯗꯨꯒ ꯍꯧꯖꯤꯛ ꯑꯩꯒꯤ ꯈꯨꯠꯇ ꯄꯥꯏꯔꯤꯁꯤ ꯑꯩꯈꯣꯏꯒꯤ ꯂꯩꯈꯤꯗꯕ ꯑꯩꯈꯣꯏꯒꯤ ꯅꯅꯥꯎꯅ ꯑꯩꯈꯣꯏꯒꯤ ꯔꯤꯝꯁꯇ ꯑꯩꯈꯣꯏ ꯃꯁꯥ ꯂꯩꯈꯤꯗ꯭ꯔꯕ ꯃꯇꯨꯡꯗ ꯕꯦꯗꯇ ꯂꯩꯔꯝꯕ ꯃꯇꯝꯗ ꯑꯩꯈꯣꯏ ꯁꯨꯞꯅꯒꯤ ꯄꯨꯡ 9:30ꯗꯒꯤꯅ ꯑꯩꯈꯣꯏ ꯄꯨꯡ 3, 3:30 ꯐꯥꯎꯕꯒꯤ ꯃꯅꯨꯡꯗ ꯃꯉꯣꯟꯗ ꯇꯣꯔꯆꯔ ꯇꯧꯈꯤꯕꯗꯣ, ꯑꯗꯨꯒꯤ ꯐꯣꯇꯣꯁꯤꯡ ꯑꯩꯒꯤ ꯈꯨꯠꯇ ꯑꯩꯈꯣꯏ ꯂꯩꯔꯤ꯫ ꯑꯗꯣ ꯑꯗꯣꯝ ꯑꯗꯣꯝꯗ ꯑꯩꯈꯣꯏ ꯐꯣꯇꯣꯁꯦ ꯄꯨꯂꯞ ꯄꯤꯖꯔꯛꯀꯦ, ꯑꯗꯨꯒ ꯃꯊꯪ ꯃꯊꯪ ꯑꯗꯨꯝ ꯌꯦꯡꯕ ꯂꯣꯏꯔꯒ ꯃꯊꯪ ꯃꯊꯪ ꯑꯗꯨꯝ ꯌꯦꯡꯕꯤꯔꯣ꯫ ꯉꯁꯤꯒꯤ ꯑꯣꯏꯅꯗꯤ ꯑꯩꯈꯣꯏ ꯐꯣꯇꯣꯁꯦ ꯌꯥꯝꯅ ꯃꯔꯥꯡ ꯀꯥꯏꯅ ꯑꯦꯔꯦꯟꯖ ꯇꯧꯍꯧꯗꯕꯅ ꯑꯩꯈꯣꯏ ꯋꯥꯐꯝ ꯑꯁꯤꯒꯤꯗꯃꯛꯇ ꯋꯥꯔꯧꯕꯤꯔꯣꯏ꯫ ꯉꯁꯤ ꯌꯥꯝꯅ ꯀꯤꯅꯤꯡꯉꯥꯏ ꯑꯣꯏꯕ ꯇꯧꯍꯩꯈꯤꯗ꯭ꯔꯕ ꯊꯕꯛ꯫ ꯑꯥꯏꯟ ꯉꯥꯛꯏꯕ ꯃꯤꯅ ꯑꯥꯏꯟ ꯊꯨꯒꯥꯏꯔꯒ ꯃꯤ ꯍꯥꯠꯂꯛꯄꯒꯤ ꯃꯤꯐꯝ ꯑꯁꯤꯗ ꯇꯤꯟꯕꯤꯔꯤꯕ ꯈ꯭ꯋꯥꯏ ꯈꯤꯕꯤꯛꯄꯨ ꯑꯩꯅ ꯑꯍꯥꯟꯕꯃꯛꯇꯗ ꯏꯈꯣꯡ ꯅꯣꯟꯅ ꯏꯀꯥꯏ ꯈꯨꯝꯅꯕ ꯎꯠꯆꯔꯤ꯫ ꯍꯧꯖꯤꯛ ꯑꯩꯈꯣꯏꯒꯤ ꯃꯊꯪ ꯃꯊꯪ ꯃꯥꯒꯤ ꯃꯥꯒꯤ ꯀꯃꯦꯟ ꯄꯤꯕ ꯇꯧꯔꯛꯏꯕ ꯄꯣꯠꯁꯤꯗ ꯈ꯭ꯋꯥꯏꯗꯒꯤ ꯍꯦꯟꯅ ꯑꯩꯈꯣꯏꯗ, ꯑꯩꯉꯣꯟꯗ ꯍꯥꯏꯖꯕ ꯇꯥꯔꯦ, ꯉꯛꯄ ꯑꯃ ꯐꯥꯎꯏ꯫ ꯃꯔꯝꯗꯤ ꯄꯨꯂꯤꯁꯅ ꯀꯅꯥꯒꯨꯝꯕ XYZ ꯑꯃꯕꯨ ꯀꯔꯤꯒꯨꯝꯕ ꯑꯦꯅꯤ ꯀꯝꯄ꯭ꯂꯦꯟ ꯑꯃ ꯑꯣꯏꯁꯅꯨ, ꯑꯦꯅꯤ ꯀꯔꯤꯒꯨꯝꯕ ꯀ꯭ꯔꯥꯏꯝ ꯑꯃꯒꯤ ꯑꯣꯏꯁꯅꯨ, ꯐꯥꯕ ꯇꯥꯔꯒꯗꯤ ꯊꯥꯡꯃꯩꯕꯟ ꯁꯦꯡꯅ ꯑꯣꯊꯣꯔꯤꯇꯤ ꯑꯣꯏꯔꯤꯕ ꯏꯝꯐꯥꯜ ꯄꯨꯂꯤꯁ ꯁ꯭ꯇꯦꯁꯟꯗ ꯀꯅꯥꯒꯨꯝꯕ XYZ ꯑꯃꯅ ꯀꯝꯄ꯭ꯂꯦꯟ ꯇꯧꯔꯛꯑꯦ, ꯑꯗꯨꯅ ꯁꯤꯒꯨꯝꯕ ꯄꯣꯠ ꯑꯃ ꯂꯩ꯫